ꯃꯌꯥꯝꯕꯨ ꯑꯍꯥꯟꯕꯃꯛꯇꯗ ꯕꯤꯛꯇꯔ ꯈꯥꯡꯉꯦꯝꯕꯝꯒꯤ ꯆꯦꯅꯦꯜꯗ ꯇꯔꯥꯝ ꯅꯣꯛꯆꯔꯤ꯫ ꯃꯌꯥꯝꯒꯤ ꯃꯐꯝꯗ ꯉꯁꯤꯗꯤ ꯅꯨꯡꯉꯥꯏꯕ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯗꯤ ꯂꯥꯏ ꯈꯨꯠꯁꯥꯡꯕꯤ꯫ ꯑꯗꯨꯗꯤ ꯃꯌꯥꯝ ꯋꯥꯔꯤ ꯑꯁꯤ ꯇꯥꯃꯤꯟꯅꯔꯁꯤ꯫ ꯃꯃꯥꯡ ꯊꯥꯏꯅ ꯃꯇꯝ ꯑꯃꯗ ꯈꯨꯡꯒꯪ ꯑꯃꯈꯛ ꯂꯩꯔꯝꯃꯤ꯫ ꯈꯨꯡꯒꯪ ꯑꯁꯤ ꯌꯥꯝꯅ ꯏꯪ ꯆꯤꯛꯄ ꯈꯨꯡꯒꯪ ꯑꯃ ꯑꯣꯏꯔꯝꯃꯤ꯫ ꯃꯐꯝ ꯑꯁꯤꯗ ꯂꯩꯔꯤꯕ ꯃꯤ ꯈꯨꯗꯤꯡꯃꯛ ꯌꯥꯝꯅ ꯅꯨꯡꯁꯤ ꯆꯥꯟꯅꯅ ꯂꯩꯔꯝꯃꯤ, ꯑꯃꯒ ꯑꯃꯒ ꯃꯇꯦꯡꯁꯨ ꯄꯥꯡꯅꯔꯝꯃꯤ꯫ ꯑꯗꯨꯕꯨ ꯈꯨꯡꯒꯪ ꯑꯗꯨꯒꯤ ꯃꯅꯤꯡꯗ ꯆꯤꯡ ꯃꯆꯥ ꯑꯃꯈꯛ ꯂꯩꯔꯝꯃꯤ꯫ ꯆꯤꯡ ꯑꯁꯤꯗ ꯀꯅꯥꯃꯠꯇ ꯀꯥꯟꯅꯔꯝꯗꯦ꯫ ꯆꯤꯡ ꯑꯁꯤꯒꯤ ꯃꯅꯥꯛꯇ ꯐꯥꯎꯕ ꯃꯤ ꯑꯃꯠꯇ ꯆꯠꯄꯗ ꯀꯤꯅꯔꯝꯃꯤ, ꯃꯔꯝꯗꯤ ꯆꯤꯡ ꯑꯁꯤꯗ ꯂꯥꯏ ꯈꯨꯠꯁꯥꯡꯕꯤ ꯑꯃꯈꯛ ꯂꯩꯔꯝꯃꯤ꯫ ꯂꯥꯏ ꯈꯨꯠꯁꯥꯡꯕꯤ ꯑꯁꯤ ꯌꯥꯝꯅ ꯋꯥꯡꯏ, ꯃꯤ ꯑꯅꯤꯃꯨꯛꯀꯤ ꯆꯥꯡꯗ ꯋꯥꯡꯏ, ꯑꯗꯨꯒ ꯃꯍꯥꯛꯀꯤ ꯃꯈꯨꯠ ꯑꯁꯤ ꯑꯗꯨꯛꯀꯤ ꯃꯇꯤꯛ ꯁꯥꯡꯏ, ꯌꯥꯝꯗ꯭ꯔꯕꯗ ꯐꯨꯠ 10ꯃꯨꯛꯇꯤ ꯁꯥꯡꯉꯝꯃꯤ꯫ ꯃꯍꯥꯛꯀꯤ ꯃꯈꯨꯠꯁꯤꯅ ꯂꯥꯝꯈ꯭ꯔꯕ ꯑꯉꯥꯡꯗꯨꯗꯤ ꯊꯥꯗꯣꯛꯈꯤꯕꯒꯤ ꯋꯥ ꯂꯩꯇ꯭ꯔꯦ꯫ ꯁꯥꯡꯈ꯭ꯔꯕ ꯃꯈꯨꯠ ꯑꯗꯨꯒꯤ ꯃꯊꯛꯇ ꯑꯁꯥꯡꯕ ꯊꯥꯡ-ꯇꯧꯅ ꯊꯧꯕ ꯈꯨꯖꯤꯟ ꯀꯌꯥ ꯑꯃꯁꯨ ꯌꯥꯎꯏ꯫ ꯃꯍꯥꯛꯀꯤ ꯈꯨꯖꯤꯟꯁꯤꯅ ꯃꯤ ꯑꯃꯗꯕꯨ ꯍꯦꯛ ꯊꯤꯟꯈ꯭ꯔꯕꯗꯤ ꯃꯤ ꯑꯗꯨ ꯊꯥꯡꯅ ꯊꯤꯟꯕꯒꯨꯝꯅ ꯏ ꯃꯌꯥꯝ ꯑꯃ ꯊꯣꯛꯑꯝꯃꯤ, ꯑꯗꯨꯒ ꯁꯤꯔꯝꯃꯤ꯫ ꯈꯨꯡꯒꯪ ꯑꯁꯤꯗꯒꯤ ꯌꯥꯝꯗ꯭ꯔꯕꯗ ꯃꯤꯑꯣꯏ 30ꯃꯨꯛꯇꯤ ꯂꯥꯏ ꯈꯨꯠꯁꯥꯡꯕꯤꯅ ꯍꯥꯠꯂꯒ ꯆꯥꯈ꯭ꯔꯕꯅꯤ꯫ 30 ꯑꯁꯤꯗꯒꯤ ꯑꯌꯥꯝꯕꯅ ꯑꯉꯥꯡ ꯉꯥꯛꯇꯅꯤ꯫ ꯂꯥꯏ ꯈꯨꯠꯁꯥꯡꯕꯤꯗꯤ ꯑꯉꯥꯡꯅ ꯍꯦꯟꯅ ꯄꯥꯝꯅ ꯆꯥꯏ, ꯃꯔꯝꯗꯤ ꯑꯍꯜꯗꯤ ꯃꯁꯥ ꯑꯃꯗꯤ ꯁꯔꯨ ꯀꯜꯂꯤ, ꯂꯤꯁꯨ ꯂꯤꯔꯦ, ꯑꯗꯨꯅ ꯆꯥꯕꯗ ꯍꯥꯎꯇꯦ꯫ ꯑꯗꯨꯕꯨ ꯑꯉꯥꯡ ꯃꯆꯥꯗꯤ ꯃꯁꯥ ꯑꯗꯨ ꯊꯣꯠꯄ ꯑꯃꯗꯤ ꯇꯅꯧ ꯇꯅꯧꯕꯅꯤꯅ ꯆꯥꯕꯗ ꯌꯥꯝꯅ ꯍꯥꯎꯔꯝꯃꯤ꯫ ꯑꯗꯨꯒ ꯂꯥꯏ ꯈꯨꯠꯁꯥꯡꯕꯤ ꯑꯁꯤ ꯆꯍꯤ ꯑꯃꯗ ꯌꯥꯝꯗ꯭ꯔꯕꯗ 5-6ꯔꯛꯇꯤ ꯆꯤꯡꯗꯒꯤ ꯀꯨꯝꯊꯔꯛꯇꯨꯅ ꯈꯨꯡꯒꯪ ꯑꯗꯨꯗ ꯅꯨꯃꯤꯗꯥꯡ ꯇꯥꯕ ꯃꯇꯝꯗ ꯑꯉꯥꯡ ꯃꯆꯥ ꯊꯤꯕ ꯂꯥꯛꯑꯝꯃꯤ꯫ ꯈꯨꯡꯒꯪ ꯑꯗꯨꯗ ꯇꯣꯝꯕ ꯀꯧꯕ ꯅꯨꯄꯥ ꯑꯃꯈꯛ ꯂꯩꯔꯝꯃꯤ꯫ ꯃꯍꯥꯛꯀꯤ ꯃꯆꯥꯅꯨꯄꯤ ꯑꯃꯈꯛ ꯂꯩꯔꯝꯃꯤ, ꯆꯍꯤ 5 ꯐꯥꯗ ꯉꯥꯏꯔꯤ꯫ ꯃꯍꯥꯛꯅ ꯃꯆꯥꯅꯨꯄꯤ ꯑꯗꯨꯕꯨ ꯑꯗꯨꯛꯀꯤ ꯃꯇꯤꯛ ꯂꯨꯅ ꯇꯧꯔꯝꯃꯤ꯫ ꯃꯍꯥꯛꯀꯤ ꯅꯨꯄꯤꯗꯤ ꯑꯉꯥꯡ ꯑꯁꯤ ꯄꯣꯛꯄꯗ ꯂꯩꯈꯤꯗ꯭ꯔꯦ꯫ ꯃꯔꯝ ꯑꯁꯤꯅ ꯇꯣꯝꯕꯒꯤ ꯍꯥꯏꯕꯕꯨ ꯃꯆꯥꯅꯨꯄꯤ ꯑꯁꯤ ꯈꯛꯇ ꯉꯥꯏꯔꯦ ꯂꯩꯔꯤꯕ꯫ ꯃꯔꯝ ꯑꯁꯤꯅ ꯃꯍꯥꯛꯅ ꯌꯥꯝ ꯂꯨꯅ ꯇꯧꯔꯤꯕ꯫ ꯃꯍꯥꯛꯅ ꯊꯕꯛ ꯁꯨꯕ ꯑꯃꯗꯤ ꯄꯩꯁꯥ ꯇꯥꯟꯕ ꯆꯠꯄ ꯃꯇꯝꯗ ꯃꯆꯥꯅꯨꯄꯤ ꯑꯗꯨꯕꯨ ꯄꯨꯗꯨꯅ ꯆꯠꯂꯝꯃꯤ, ꯑꯗꯨꯒ ꯃꯍꯥꯛꯅ ꯊꯕꯛ ꯁꯨꯕ ꯃꯇꯝꯗ ꯃꯆꯥꯅꯨꯄꯤ ꯑꯗꯨꯕꯨ ꯃꯍꯥꯛꯀꯤ ꯃꯅꯥꯛꯇ ꯁꯥꯟꯅꯔꯒ ꯑꯗꯨꯝ ꯊꯝꯂꯝꯃꯤ꯫ ꯀꯔꯤꯒꯨꯝꯕ ꯃꯇꯝꯗꯗꯤ ꯃꯍꯥꯛꯀꯤ ꯌꯨꯝ ꯊꯪꯅꯕꯒꯤ ꯃꯅꯦ ꯍꯣꯏꯗꯁꯨ ꯑꯉꯥꯡ ꯑꯗꯨꯕꯨ ꯊꯝꯂꯝꯃꯤ, ꯑꯗꯨꯕꯨ ꯃꯅꯦ ꯍꯣꯏꯗꯨꯁꯨ ꯌꯥꯝꯅ ꯊꯕꯛ ꯆꯤꯟꯕ ꯏꯃꯨꯡ ꯑꯣꯏꯕꯅ ꯑꯉꯥꯡ ꯑꯗꯨ ꯇꯣꯏꯅꯗꯤ ꯊꯝꯕ ꯉꯝꯗꯦ꯫ ꯑꯁꯨꯝ ꯇꯧꯗꯨꯅ ꯅꯣꯡꯃꯗꯤ ꯇꯣꯝꯕꯒꯤ ꯃꯆꯥꯅꯨꯄꯤ ꯑꯗꯨ ꯌꯥꯝ ꯀꯟꯅ ꯅꯥꯔꯝꯃꯤ꯫ ꯃꯔꯝ ꯑꯁꯤꯅ ꯃꯍꯥꯛꯅ ꯊꯕꯛ ꯆꯠꯄꯗ ꯃꯆꯥ ꯑꯗꯨ ꯄꯨꯕ ꯌꯥꯔꯔꯣꯏ꯫ ꯊꯪꯅꯕꯒꯤ ꯃꯅꯦ ꯍꯣꯏꯗ ꯁꯤꯟꯅꯔꯝꯒꯦ ꯍꯥꯏꯕꯁꯨ ꯃꯅꯦ ꯍꯣꯏꯒꯤ ꯏꯃꯨꯡ ꯑꯗꯨ ꯑꯔꯥꯞꯄ ꯂꯝ ꯑꯃꯗ ꯊꯕꯛ ꯑꯃꯒꯤ ꯆꯠꯈꯤꯔꯝꯃꯤ꯫ ꯅꯨꯃꯤꯠ 4-5ꯗꯤ ꯂꯝ ꯑꯗꯨꯗ ꯂꯩꯔꯛꯀꯅꯤ꯫ ꯑꯗꯨꯕꯨ ꯇꯣꯝꯕ ꯍꯤꯡꯅꯕꯒꯤꯗꯃꯛ ꯄꯩꯁꯥ ꯇꯥꯟꯗꯕꯗꯤ ꯌꯥꯗꯦ, ꯅꯠꯇ꯭ꯔꯕꯗꯤ ꯆꯔꯥ ꯍꯦꯟꯕ ꯇꯥꯕꯅꯤ꯫ ꯃꯍꯥꯛꯅ ꯆꯥꯛ ꯏꯟꯁꯥꯡ ꯊꯣꯡꯂꯗꯨꯅ ꯃꯆꯥꯅꯨꯄꯤꯒꯤ ꯃꯅꯥꯛꯇ ꯊꯝꯂꯝꯃꯤ, ꯑꯗꯨꯒ ꯐꯃꯨꯡꯗ ꯇꯨꯝꯂꯤꯕ ꯃꯆꯥꯅꯨꯄꯤ ꯑꯗꯨꯗ ꯏꯟꯕꯤꯔꯝꯃꯤ, ꯑꯗꯨꯒ ꯍꯤꯗꯥꯛꯁꯨ ꯄꯤꯖꯔꯝꯃꯤ꯫ ꯃꯍꯥꯛꯀꯤꯁꯨ ꯊꯕꯛ ꯁꯨꯕꯗ ꯆꯥꯅꯅꯕ ꯆꯥꯛꯌꯣꯝꯁꯨ ꯌꯣꯝꯖꯤꯜꯂꯝꯃꯤ, ꯑꯗꯨꯒ ꯃꯆꯥꯅꯨꯄꯤ ꯑꯗꯨꯗ ꯐꯖꯅ ꯂꯩꯔꯝꯅꯕ ꯍꯥꯏꯔꯝꯃꯤ꯫ ꯊꯣꯡ ꯊꯣꯡꯅꯥꯎ ꯆꯦꯠꯅ ꯂꯣꯟꯁꯤꯜꯂꯨ, ꯑꯗꯨꯒ ꯃꯄꯥꯟ ꯁꯨꯡꯊꯣꯛ ꯊꯣꯛꯄ ꯌꯥꯗꯦꯀꯣ ꯕꯕꯥ ꯂꯥꯛꯇ꯭ꯔꯤ ꯐꯥꯎꯕꯗꯤ꯫ ꯃꯤ ꯑꯇꯣꯞꯄꯅ ꯀꯧꯔꯛꯑꯁꯨ ꯕꯕꯥ ꯅꯠꯇ꯭ꯔꯤꯒꯩ ꯈꯨꯝꯕ ꯌꯥꯗꯦꯀꯣ ꯍꯥꯏꯔꯝꯂꯒ ꯇꯣꯝꯕꯁꯨ ꯆꯥꯛꯌꯣꯝ ꯑꯗꯨꯕꯨ ꯄꯥꯏꯔꯒ ꯊꯕꯛ ꯃꯥꯏꯀꯩꯔꯣꯝꯗ ꯆꯠꯈꯤꯔꯝꯃꯤ꯫ ꯍꯧꯖꯤꯛꯇꯤ ꯅꯨꯃꯤꯗꯥꯡ ꯇꯥꯁꯤꯜꯂꯛꯂꯦ꯫ ꯇꯣꯝꯕꯁꯨ ꯃꯌꯨꯝꯗ ꯍꯜꯂꯛꯇ꯭ꯔꯤ꯫ ꯃꯆꯥꯅꯨꯄꯤ ꯑꯗꯨ ꯍꯤꯗꯥꯛ ꯆꯥꯕꯗꯒꯤ ꯃꯁꯥꯗꯤ ꯈꯔ ꯅꯨꯡꯉꯥꯏꯔꯝꯃꯤ꯫ ꯃꯍꯥꯛꯅ ꯐꯃꯨꯡꯗꯒꯤ ꯍꯧꯒꯠꯇꯨꯅ ꯊꯣꯡ ꯊꯣꯡꯅꯥꯎ ꯆꯦꯠꯅ ꯂꯣꯟꯁꯤꯜꯂꯝꯃꯤ, ꯑꯗꯨꯒ ꯃꯄꯥꯕꯨ ꯍꯜꯂꯛꯄ ꯉꯥꯏꯗꯨꯅ ꯂꯩꯔꯝꯃꯤ꯫ ꯁꯣꯝꯗꯅ ꯇꯣꯝꯕꯒ ꯊꯕꯛ ꯁꯨꯃꯤꯟꯅꯕ ꯅꯨꯄꯥ ꯑꯃ ꯃꯈꯣꯡ ꯁꯣꯛꯄꯗꯒꯤ ꯆꯠꯄ ꯉꯝꯂꯝꯗꯦ꯫ ꯃꯔꯝ ꯑꯁꯤꯅ ꯇꯣꯝꯕꯅ ꯃꯍꯥꯛꯄꯨ ꯃꯌꯨꯝꯗ ꯊꯤꯟꯅꯕꯒꯤ ꯇꯧꯔꯝꯃꯤ꯫ ꯅꯨꯄꯥ ꯑꯗꯨꯒꯤ ꯃꯌꯨꯝ ꯑꯗꯨꯁꯨ ꯂꯥꯞꯄ ꯃꯔꯝ ꯑꯣꯏꯕꯅ ꯇꯣꯝꯕ ꯃꯌꯨꯝꯗ ꯍꯟꯕ ꯈꯔꯗꯤ ꯊꯦꯡꯂꯒꯅꯤ꯫ ꯍꯧꯖꯤꯛꯇꯤ ꯅꯨꯃꯤꯗꯥꯡ ꯇꯥꯔꯦ꯫ ꯆꯤꯡ ꯑꯗꯨꯗꯒꯤ ꯁꯥꯡꯈ꯭ꯔꯕ ꯃꯈꯨꯠ ꯑꯅꯤ ꯑꯗꯨ ꯁꯣꯔꯣ ꯁꯣꯔꯣ ꯆꯤꯡꯗꯨꯅ ꯂꯥꯏ ꯈꯨꯠꯁꯥꯡꯕꯤ ꯑꯗꯨ ꯀꯨꯝꯊꯔꯛꯂꯝꯃꯤ꯫ ꯃꯍꯥꯛ ꯑꯉꯥꯡ ꯃꯆꯥ ꯆꯥꯗꯕ ꯀꯨꯏꯔꯦ꯫ ꯃꯔꯝ ꯑꯁꯤꯅ ꯇꯣꯝꯕꯒꯤ ꯈꯨꯡꯒꯪꯔꯣꯝꯗ ꯂꯥꯛꯑꯝꯃꯤ꯫ ꯂꯥꯏ ꯈꯨꯠꯁꯥꯡꯕꯤ ꯑꯗꯨꯅ ꯂꯥꯛꯄꯗ
ꯈꯨꯡꯒꯪ ꯑꯗꯨꯗ ꯂꯩꯕ ꯍꯨꯏ ꯃꯈꯩ ꯂꯣꯏꯅ ꯈꯣꯡꯅꯩ ꯑꯃꯗꯤ ꯀꯞꯄꯅ ꯆꯤꯡꯕ ꯇꯧꯔꯝꯃꯤ꯫ ꯈꯨꯡꯒꯪ ꯑꯗꯨꯒꯤ ꯆꯠꯅꯕꯤꯅꯤ ꯅꯨꯃꯤꯗꯥꯡꯕꯨ ꯇꯥꯔꯕꯗꯤ ꯊꯣꯡ ꯊꯣꯡꯅꯥꯎ ꯆꯦꯠꯅ ꯂꯣꯟꯁꯤꯟꯗꯨꯅ ꯌꯨꯝꯒꯤ ꯃꯅꯨꯡꯗ ꯂꯩꯅꯔꯝꯃꯤ꯫ ꯃꯄꯥꯟꯗ ꯀꯅꯥꯃꯠꯇ ꯐꯥꯎꯕ ꯊꯣꯛꯅꯔꯝꯗꯦ꯫ ꯂꯥꯏ ꯈꯨꯠꯁꯥꯡꯕꯤ ꯑꯗꯨ ꯌꯨꯝ ꯑꯃꯃꯝ ꯐꯥꯎꯗꯨꯅ ꯂꯥꯛꯑꯝꯃꯤ, ꯁꯣꯏꯗꯅꯒ ꯊꯣꯡ ꯊꯣꯡꯅꯥꯎ ꯍꯥꯡꯗꯣꯛꯄ ꯌꯨꯝ ꯌꯥꯎꯕ꯭ꯔꯥ ꯍꯥꯏꯗꯨꯅ, ꯑꯗꯨꯕꯨ ꯑꯃꯠꯇ ꯌꯥꯎꯔꯝꯗꯦ꯫ ꯌꯨꯝ ꯈꯨꯗꯤꯡꯃꯛ ꯊꯣꯡ ꯊꯣꯡꯅꯥꯎ ꯆꯦꯠꯅ ꯆꯦꯠꯅ ꯂꯣꯟꯁꯤꯜꯂꯝꯃꯤ꯫ ꯃꯁꯤ ꯎꯕꯗ ꯂꯥꯏ ꯈꯨꯠꯁꯥꯡꯕꯤ ꯑꯗꯨ ꯌꯥꯝꯅ ꯁꯥꯎꯔꯝꯃꯤ꯫ ꯂꯥꯏ ꯈꯨꯠꯁꯥꯡꯕꯤ ꯑꯗꯨ ꯌꯥꯝꯅ ꯁꯥꯎꯅ ꯃꯀꯣꯟꯗ ꯍꯜꯂꯒꯦ ꯇꯧꯔꯝꯃꯤ꯫ ꯃꯗꯨꯗ ꯑꯉꯥꯡ ꯅꯨꯄꯤ ꯃꯆꯥ ꯑꯃꯅ ꯂꯣꯛ ꯈꯨꯔꯛꯄꯒꯤ ꯃꯈꯣꯟ ꯇꯥꯔꯛꯑꯝꯃꯤ꯫ ꯃꯁꯤꯗ ꯃꯍꯥꯛꯅ "ꯍꯩꯁ, ꯍꯧꯖꯤꯛꯀꯤ ꯑꯉꯥꯡ ꯃꯆꯥ ꯑꯃ ꯂꯣꯛ ꯈꯨꯔꯛꯄ ꯑꯗꯨ ꯃꯊꯟꯗ ꯂꯩꯕ ꯃꯥꯜꯂꯤ, ꯃꯃꯥ ꯃꯄꯥ ꯂꯩꯇꯕ ꯖꯥꯠꯂꯥ, ꯑꯃꯨꯛꯇꯗꯤ ꯌꯦꯡꯂꯨꯈꯤꯒꯦ" ꯍꯥꯏꯔꯗꯨꯅ ꯇꯣꯝꯕꯒꯤ ꯃꯌꯨꯝꯔꯣꯝꯗ ꯂꯥꯛꯑꯝꯃꯤ꯫ ꯇꯣꯝꯕꯒꯤ ꯃꯆꯥꯅꯨꯄꯤ ꯑꯗꯨ ꯐꯃꯨꯡꯗ ꯐꯩꯖꯨꯞꯅ ꯇꯥꯁꯤꯜꯂꯒ ꯃꯄꯥꯕꯨ ꯉꯥꯏꯗꯨꯅ ꯐꯝꯂꯒ ꯂꯩꯔꯝꯃꯤ꯫ ꯂꯥꯏ ꯈꯨꯠꯁꯥꯡꯕꯤ ꯑꯗꯨ ꯌꯨꯝ ꯑꯗꯨꯒꯤ ꯃꯄꯥꯟꯗ ꯂꯦꯞꯇꯨꯅ ꯂꯩꯔꯦ꯫ ꯃꯍꯥꯛꯅ ꯊꯪꯅꯕꯗ ꯂꯩꯕ ꯃꯅꯦ ꯑꯗꯨꯒꯤ ꯈꯣꯟꯖꯦꯜ ꯁꯥꯔꯗꯨꯅ ꯀꯧꯔꯛꯂꯝꯃꯤ, "ꯇꯥꯔꯤꯕꯔꯣ ꯏꯕꯦꯝꯃ, ꯅꯪꯒꯤ ꯄꯥꯕꯨꯡ ꯂꯩꯒꯤꯕꯔꯣ" ꯍꯥꯏꯅ꯫ ꯃꯁꯤ ꯇꯥꯕꯗ ꯅꯨꯄꯤ ꯃꯆꯥ ꯑꯗꯨꯅ ꯈꯜꯂꯝꯃꯤ, "ꯀꯩꯅꯣ, ꯊꯪꯅꯕꯒꯤ ꯅꯦꯅꯦ ꯍꯣꯏꯗꯤ ꯊꯕꯛ ꯆꯠꯈꯤꯕꯅꯤ, ꯍꯜꯂꯛꯄꯗ ꯅꯨꯃꯤꯠ 4-5ꯔꯣꯝꯗꯤ ꯆꯪꯉꯛꯀꯅꯤ ꯍꯥꯏ, ꯌꯥꯝ ꯊꯨꯅ ꯍꯜꯂꯛꯏꯅ"꯫ ꯅꯨꯄꯤ ꯃꯆꯥ ꯑꯗꯨꯅ ꯈꯪꯗꯗꯅ ꯊꯪꯅꯕꯒꯤ ꯃꯅꯦ ꯍꯣꯏꯗꯨ ꯍꯜꯂꯛꯑꯕꯣꯏ ꯅꯤꯡꯗꯨꯅ ꯈꯨꯝꯂꯛꯑꯝꯃꯤ, "ꯅꯦꯅꯦ, ꯄꯥꯕꯨꯡꯗꯤ ꯊꯕꯛ ꯆꯠꯈꯤꯕꯗꯒꯤ ꯌꯨꯝꯗ ꯍꯜꯂꯛꯇ꯭ꯔꯤꯌꯦ" ꯍꯥꯏꯅ꯫ ꯃꯁꯤ ꯇꯥꯕꯗ ꯂꯥꯏ ꯈꯨꯠꯁꯥꯡꯕꯤ ꯑꯗꯨ ꯌꯥꯝꯅ ꯍꯔꯥꯎꯔꯝꯃꯤ꯫ ꯃꯍꯥꯛꯅ ꯈꯜꯂꯛꯏ, "ꯍꯩꯁ, ꯑꯉꯥꯡꯁꯤꯒꯤ ꯃꯄꯥꯁꯨ ꯂꯩꯇꯦ ꯍꯥꯏ, ꯑꯗꯨꯗꯤ ꯇꯥꯟ ꯌꯥꯝ ꯆꯥꯔꯦ, ꯑꯩ ꯑꯉꯥꯡ ꯑꯁꯤꯕꯨ ꯌꯨꯝꯗꯒꯤ ꯃꯄꯥꯟꯗ ꯀꯧꯊꯣꯛꯂꯒ ꯐꯥꯔꯒ ꯄꯨꯈ꯭ꯔꯒꯦ, ꯑꯗꯨꯒ ꯑꯩꯒꯤ ꯏꯀꯣꯟꯗ ꯆꯥꯔꯨꯔꯒꯦ"꯫ ꯃꯁꯤ ꯍꯥꯏꯔꯗꯨꯅ ꯂꯥꯏ ꯈꯨꯠꯁꯥꯡꯕꯤ ꯑꯗꯨꯒꯤ ꯃꯆꯤꯟꯗꯒꯤ ꯃꯇꯤꯟ ꯑꯣꯔꯣ ꯇꯥꯔꯛꯏ꯫ ꯑꯗꯨꯗꯒꯤ ꯂꯥꯏ ꯈꯨꯠꯁꯥꯡꯕꯤ ꯑꯗꯨꯅ ꯍꯥꯏꯔꯛꯏ, "ꯏꯕꯦꯝꯃ, ꯅꯪꯕꯨ ꯆꯥꯛꯀ ꯆꯥꯔꯕꯔꯣ ꯅꯨꯃꯤꯗꯥꯡꯒꯤ"꯫ ꯑꯉꯥꯡ ꯑꯗꯨꯅ, "ꯆꯥꯗ꯭ꯔꯤꯌꯦ ꯅꯦꯅꯦ, ꯕꯕꯥ ꯂꯥꯛꯑꯒ ꯊꯣꯡꯒꯗꯕꯅꯦ"꯫ ꯃꯁꯤꯗ ꯂꯥꯏ ꯈꯨꯠꯁꯥꯡꯕꯤꯅ, "ꯅꯪꯒꯤ ꯕꯕꯥꯗꯣ ꯈꯔ ꯊꯦꯡꯉꯛꯑꯅꯤ, ꯑꯗꯨꯅ ꯆꯥꯛꯇꯣ ꯑꯩꯈꯣꯏꯗ ꯆꯥꯔꯨꯔꯁꯦ ꯂꯥꯛꯑꯣ". ꯅꯨꯄꯤ ꯃꯆꯥ ꯑꯗꯨ ꯑꯌꯨꯛꯇ ꯆꯥꯈꯤꯕꯗꯒꯤ ꯀꯔꯤꯃꯠꯇ ꯆꯥꯗ꯭ꯔꯦ꯫ ꯃꯔꯝ ꯑꯁꯤꯅ ꯃꯍꯥꯛ ꯆꯥꯛ ꯌꯥꯝ ꯂꯥꯝꯃꯝꯃꯤ꯫ ꯅꯍꯥꯟꯒꯩꯁꯨ ꯃꯅꯦ ꯍꯣꯏꯗ ꯑꯗꯨꯝ ꯆꯥꯕ ꯌꯥꯎꯏ, ꯑꯗꯨꯅ ꯃꯍꯥꯛꯅ ꯀꯔꯤꯃꯠꯇ ꯈꯟꯊꯗꯕꯤꯗ ꯌꯨꯝ ꯑꯗꯨꯗꯒꯤ ꯊꯣꯔꯛꯅꯕ ꯇꯧꯔꯝꯃꯤ꯫ ꯂꯥꯏ ꯈꯨꯠꯁꯥꯡꯕꯤ ꯑꯗꯨ ꯊꯣꯡ ꯃꯔꯨꯝꯗ ꯇꯥꯞ ꯂꯥꯎꯅ ꯑꯉꯥꯡ ꯑꯗꯨꯕꯨ ꯐꯥꯅꯕꯒꯤ ꯉꯥꯏꯗꯨꯅ ꯂꯩꯔꯝꯃꯤ꯫ ꯂꯥꯏ ꯈꯨꯠꯁꯥꯡꯕꯤ ꯑꯗꯨ ꯌꯥꯝꯅ ꯍꯔꯥꯎꯔꯝꯃꯤ꯫ ꯃꯍꯥꯛꯇꯤ ꯑꯉꯥꯡ ꯃꯆꯥ ꯆꯥꯕ ꯐꯪꯉꯔꯣꯏꯗ꯭ꯔꯥ ꯍꯥꯏꯅ ꯈꯜꯂꯨꯔꯕꯅꯤ, ꯑꯗꯨꯕꯨ ꯍꯧꯖꯤꯛ ꯑꯃ ꯐꯪꯒꯗꯧꯔꯦ꯫ ꯅꯨꯄꯤ ꯃꯆꯥ ꯑꯗꯨꯅ ꯊꯣꯡꯒꯤ ꯄꯨꯅꯥ ꯑꯗꯨꯕꯨ ꯍꯥꯡꯗꯣꯛꯅꯕ ꯃꯈꯨꯠ ꯂꯥꯝꯃꯛꯏ꯫ ꯊꯣꯡ ꯑꯗꯨꯕꯨ ꯍꯥꯡꯗꯣꯛꯀꯦꯅ ꯍꯦꯛ ꯇꯧꯕꯒ ꯃꯍꯥꯛꯀꯤ ꯋꯥꯈꯜꯗ ꯃꯄꯥ ꯎꯔꯛꯂꯝꯃꯤ, ꯑꯗꯨꯒ ꯉꯁꯥꯏ ꯍꯥꯏꯔꯝꯕ ꯑꯗꯨ ꯅꯤꯡꯁꯤꯡꯂꯛꯏ꯫ "ꯏꯕꯦꯝꯃ, ꯄꯥꯕꯨꯡ ꯂꯥꯛꯇ꯭ꯔꯤꯕ ꯃꯈꯩ ꯊꯣꯡ ꯁꯨꯛꯍꯥꯡ ꯍꯥꯡꯕ ꯌꯥꯗꯦꯀꯣ"꯫ ꯃꯁꯤ ꯅꯤꯡꯁꯤꯡꯂꯛꯄꯗꯒꯤ ꯃꯍꯥꯛꯅ ꯊꯣꯡꯒꯤ ꯄꯨꯅꯥ ꯑꯗꯨꯗꯒꯤ ꯃꯈꯨꯠ ꯑꯗꯨ ꯂꯧꯊꯣꯛꯑꯝꯃꯤ꯫ ꯑꯗꯨꯒ ꯃꯍꯥꯛꯅ ꯏꯀꯨꯏ ꯀꯨꯏꯗꯅ ꯊꯥ 5ꯃꯨꯛꯀꯤ ꯃꯃꯥꯡꯗ ꯃꯈꯣꯏꯒꯤ ꯈꯨꯟꯗꯒꯤ ꯑꯉꯥꯡ ꯅꯨꯄꯥ ꯃꯆꯥ ꯑꯃ ꯅꯨꯃꯤꯗꯥꯡꯗ ꯃꯕꯣꯛ ꯁꯥꯔꯒ ꯂꯥꯏ ꯈꯨꯠꯁꯥꯡꯕꯤꯅ ꯌꯨꯝꯗꯒꯤ ꯀꯧꯊꯣꯛꯂꯒ ꯄꯨꯈꯤꯕ ꯑꯗꯨ ꯅꯤꯡꯁꯤꯡꯂꯛꯑꯝꯃꯤ꯫ ꯃꯁꯤ ꯅꯤꯡꯁꯤꯡꯂꯛꯄꯗꯒꯤ ꯅꯨꯄꯤ ꯃꯆꯥ ꯑꯗꯨꯅ ꯍꯥꯏꯔꯛꯏ, "ꯅꯦꯅꯦ, ꯑꯩ ꯆꯥꯛ ꯂꯥꯝꯗ꯭ꯔꯦ, ꯅꯦꯅꯦ ꯍꯣꯏ ꯆꯥꯊꯣꯛꯎꯔꯣ, ꯑꯩ ꯕꯕꯥ ꯉꯥꯏꯔꯒ ꯑꯣꯏꯅ ꯆꯥꯔꯒꯦ". ꯃꯁꯤ ꯇꯥꯕꯗ ꯊꯣꯡ ꯃꯔꯨꯝꯗ ꯉꯥꯏꯗꯨꯅ ꯂꯩꯔꯤꯕ ꯂꯥꯏ ꯈꯨꯠꯁꯥꯡꯕꯤ ꯑꯗꯨ ꯌꯥꯝꯅ ꯁꯥꯎꯔꯝꯃꯤ꯫ ꯃꯍꯥꯛꯅ ꯁꯥꯎꯕꯗꯒꯤ ꯃꯅꯦꯒꯤ ꯃꯈꯣꯟ ꯁꯥꯕ ꯀꯥꯎꯊꯣꯛꯑꯝꯃꯤ, ꯑꯗꯨꯒ ꯃꯍꯥꯛꯀꯤ ꯈꯣꯟꯖꯦꯜ ꯑꯁꯦꯡꯕꯗ ꯁꯥꯎꯅ ꯍꯥꯏꯔꯛꯏ, "ꯀꯔꯤ, ꯆꯥꯗꯕ ꯌꯥꯔꯣꯏ, ꯊꯣꯡ ꯑꯁꯤ ꯍꯥꯡꯂꯒ ꯊꯣꯛꯂꯛꯎ"꯫ ꯂꯥꯏ ꯈꯨꯠꯁꯥꯡꯕꯤꯒꯤ ꯈꯣꯟꯖꯦꯜ ꯑꯁꯤ ꯇꯥꯕꯗ ꯑꯉꯥꯡ ꯃꯆꯥ ꯑꯗꯨ ꯌꯥꯝꯅ ꯀꯤꯔꯝꯃꯤ꯫ ꯃꯍꯥꯛꯅ ꯌꯥꯝ ꯀꯟꯅ ꯀꯤꯅ ꯂꯥꯎꯔꯝꯂꯒ ꯐꯃꯨꯡ ꯃꯈꯥꯗ ꯆꯦꯟꯁꯤꯟꯗꯨꯅ ꯂꯣꯠꯂꯝꯃꯤ꯫ ꯁꯣꯝꯗꯅ ꯂꯥꯏ ꯈꯨꯠꯁꯥꯡꯕꯤ ꯑꯗꯨ ꯁꯥꯎꯕꯅ ꯌꯥꯗ꯭ꯔꯦ, ꯃꯃꯤꯠ ꯑꯗꯨ ꯉꯥꯡꯁꯤꯛ ꯉꯥꯡꯉꯝꯃꯤ, ꯑꯗꯨꯒ ꯊꯣꯡ ꯑꯗꯨꯗ ꯁꯥꯡꯈ꯭ꯔꯕ ꯃꯈꯨꯠ ꯑꯅꯤ ꯑꯗꯨꯅ ꯌꯥꯝꯅ ꯀꯟꯅ ꯊꯤꯜꯂꯝꯃꯤ꯫ ꯊꯥꯡꯒꯨꯝꯂꯕ ꯈꯨꯖꯤꯟ ꯑꯗꯨꯅꯁꯨ ꯊꯣꯡ ꯑꯗꯨꯗ ꯈꯣꯠꯂꯝꯃꯤ, ꯑꯗꯨꯕꯨ ꯊꯥꯏꯅꯒꯤ ꯊꯣꯡꯗꯤ ꯌꯥꯝꯅ ꯀꯟꯕ ꯃꯔꯝꯅ ꯊꯣꯡ ꯑꯗꯨꯕꯨ ꯂꯥꯏ ꯈꯨꯠꯁꯥꯡꯕꯤ ꯑꯗꯨꯅ ꯊꯨꯒꯥꯏꯕꯗꯤ ꯉꯝꯂꯝꯗꯦ꯫ ꯃꯁꯤꯗꯒꯤ ꯂꯥꯏ ꯈꯨꯠꯁꯥꯡꯕꯤ ꯑꯗꯨꯅ ꯁꯥꯎꯔꯗꯨꯅ ꯍꯥꯏꯔꯝꯃꯤ, "ꯍꯦ ꯅꯨꯄꯤ ꯃꯆꯥ, ꯉꯁꯤꯒꯤꯗꯤ ꯑꯩ ꯆꯠꯂꯒꯦ, ꯃꯊꯪ ꯑꯃꯨꯛ ꯂꯥꯛꯄꯗꯗꯤ ꯅꯪ ꯂꯦꯝꯅ ꯈꯛ ꯊꯥꯔꯣꯏ"꯫ ꯃꯁꯤ ꯍꯥꯏꯔꯝꯂꯒ ꯃꯍꯥꯛ ꯃꯐꯝ ꯑꯗꯨꯗꯒꯤ ꯆꯠꯈꯤꯔꯝꯃꯤ꯫ ꯅꯨꯄꯤ ꯃꯆꯥ ꯑꯗꯨꯅ ꯂꯥꯏ ꯈꯨꯠꯁꯥꯡꯕꯤꯅ ꯆꯠꯈꯤꯕꯒꯤ ꯃꯈꯣꯟ ꯑꯗꯨ ꯇꯥꯔꯝꯃꯤ꯫ ꯃꯍꯥꯛ ꯋꯥꯈꯜ ꯈꯔ ꯂꯩꯇꯥꯔꯝꯃꯤ꯫ ꯑꯁꯨꯝꯅ ꯐꯃꯨꯡ ꯃꯈꯥꯗꯒꯤ ꯊꯣꯔꯛꯇꯨꯅ ꯃꯄꯥꯕꯨ ꯉꯥꯏꯗꯨꯅ ꯂꯩꯔꯝꯃꯤ꯫
naktang lairagadi mapa lakpagi makon taraklami mapana kaurei ibema baba lae thong hango mapagi khonjal tabadagi nupi macha adu yamna haraurami aduga thong adubu hangdoknaba taurami thong adu hek hangdokpaga mapanda mapa adu leiramde mahakna thonggi nakanda yengba kanda amambada wangkraba mi amagi mami ama urami mahakna makhutta paiba candle aduna mami adugi maikairomda thalami matam aduda lai khusangbi adu yamna akiba maongda noktuna leirami aduga mayadagi matinchu oro tarami nupi macha adu masi ubadagi yam kanna laurami adubu karimata tauba ngamdrikanda lai khusangbi adugi sangkraba makhut adi aduna tingthoraktuna nupi macha adubu tap launa pairami aduga mahakbu puraduna mafam adudagi chenkhirami naktang lairagadi asengbagi mapa adu halaami macha nupi adu chakchu lamlamlagani asumna mahaki mayum yausilaklami adubu mayum hek yaurakpaga thong adu launa hangdoktuna leiba adu urami mahakna yam thuna makhutta pairiba pochai sing adu langthoklamlaga mayum manungda chenchilami adubu macha nupi adu leiba uramde mahak yamna pakhatlami macha nupi adugi mamingbu hauna kaurami adubu khumakpa leite madudagi mahakna thongda khujin asangbana kholambagi mami adu taba urami masi ubadagi mahakna khanglaklami macha nupi adu lai khusangbi pukhre haiba masidagi mahak yamna saurami aduga yam kanna lauraduna thong aduda kinna thilami kin kanna thinbadagi makhut adusu ingakta ngairami hojikti mahakna khalaklami lai khusangbi adu lemna khak tharoi haina hayeng hek nonganbaga khungi misinga punna chaladuna lai khusangbi adubu hatokani aigi laman soidana khumgani hojikti nongalami mahakna khungi mising aduda thokiba thodok adu tamlami adubu khungi misingdi lai khusangbi adubu hatpa chatse haibada kanamata yanaramde loina kiduna leinarami makoina yadribagi maramsi lai khusangbi asi araiba natte yamna tamthiba amadi jathiba jiba amani chahi taragi mamangda khundagi miyoi tara mangamu lai khusangbi adubu hatpa chatkirami adubu amata halak amde pulab lai khusangbi aduna hato ami hojikti khungi mi sing adu chatse haiba yadrabanina tombana ma mathanda chatpa tarami sauningbagi mayaina mahakti sibasu kiramde maram aduna tomba chatnabagi damakta sem sarami mayam ngasigi wari asina part 1 ni ngasigi di saida losilage mathang part 2 amuk soidana thagacharakke nungaibiragadi video asibu like amudi subscribe soidana toksinbiramu thank you